ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯃꯤꯔꯥꯕꯥꯏ ꯆꯅꯨꯗ BBC Indian Sports Women's Award ꯄꯤꯈ꯭ꯔꯦ꯫ ꯇꯣꯀꯤꯌꯣ ꯑꯣꯂꯦꯝꯄꯤꯛ ꯁꯤꯜꯚꯔ ꯃꯦꯗꯥꯂꯤꯁ ꯃꯤꯔꯥꯕꯥꯏ ꯆꯅꯨꯗ BBC Indian Women's of the Year Award for 2021 ꯄꯤꯗꯨꯅ ꯏꯀꯥꯏ ꯈꯨꯝꯅꯈ꯭ꯔꯦ꯫ ꯃꯤꯔꯥꯕꯥꯏ ꯆꯅꯨꯅ ꯇꯣꯀꯤꯌꯣ ꯑꯣꯂꯦꯝꯄꯤꯛꯁꯀꯤ ꯋꯦꯠ ꯂꯤꯐꯇꯤꯡꯒꯤ ꯃꯁꯥꯟꯅꯗ ꯀꯦꯖꯤ 202 ꯊꯥꯡꯒꯠꯇꯨꯅ ꯁꯤꯜꯚꯔ ꯃꯦꯗꯜ ꯂꯧꯕ ꯉꯝꯈꯤꯕꯅꯤ꯫ ꯑꯦꯋꯥꯔꯗ ꯑꯗꯨ ꯄꯤꯔꯛꯄꯗ ꯃꯤꯔꯥꯕꯥꯏ ꯆꯅꯨꯅ ꯍꯥꯏ, ꯃꯥ ꯍꯧꯖꯤꯛ ꯌꯨꯅꯥꯏꯇꯦꯗ ꯁ꯭ꯇꯦꯠꯇ ꯇ꯭ꯔꯦꯅꯤꯡ ꯇꯧꯔꯤ꯫ ꯂꯥꯛꯀꯗꯧꯔꯤꯕ ꯑꯦꯁꯤꯌꯟ ꯒꯦꯝꯁ ꯑꯃꯁꯨꯡ ꯀꯃꯟꯋꯦꯜꯊ ꯒꯦꯝꯗ ꯁꯅꯥꯒꯤ ꯃꯦꯗꯜ ꯂꯧꯅꯅꯕ ꯍꯣꯠꯅꯒꯅꯤ꯫ BBC ꯏꯟꯗꯤꯌꯥꯅ ꯃꯍꯥꯛꯄꯨ ꯏꯀꯥꯏ ꯈꯨꯝꯅꯕꯤꯔꯛꯄꯗ ꯊꯥꯒꯠꯄ ꯐꯣꯡꯗꯣꯛꯂꯤꯁꯨ ꯍꯥꯏꯔꯤ꯫ ꯑꯇꯣꯞꯄ ꯄꯥꯎ ꯑꯃꯅ, ꯊꯥꯎ ꯃꯃꯜ ꯍꯦꯟꯒꯠꯂꯛꯄꯒꯤ ꯃꯥꯌꯣꯛꯇ ꯀꯣꯡꯒ꯭ꯔꯦꯁꯅ ꯈꯣꯡꯖꯪ ꯆꯪꯁꯤꯟꯒꯗꯧꯔꯤ꯫ ꯏꯟꯗꯤꯌꯥꯒꯤ ꯑꯣꯏꯅ ꯅꯣꯡꯃ ꯅꯣꯡꯃꯒꯤ ꯄꯦꯇ꯭ꯔꯣꯂꯤꯌꯝ ꯄ꯭ꯔꯗꯛꯁꯤꯡꯒꯤ ꯃꯃꯜ ꯍꯦꯟꯒꯠꯂꯛꯄ ꯑꯁꯤꯒꯤ ꯃꯥꯌꯣꯛꯇ ꯀꯣꯡꯒ꯭ꯔꯦꯁꯅ ꯊꯥ ꯑꯁꯤꯒꯤ 31ꯒꯤ ꯅꯨꯡꯊꯤꯜ ꯄꯨꯡ 1 ꯇꯥꯕ ꯃꯇꯝꯗ ꯈꯣꯡꯖꯪ ꯆꯪꯁꯤꯟꯅꯅꯕ ꯁꯦꯝ ꯁꯥꯈ꯭ꯔꯦ꯫ ꯏꯟꯗꯤꯌꯥ ꯄꯨꯝꯕꯗ ꯆꯪꯁꯤꯟꯒꯗꯕ ꯈꯣꯡꯖꯪ ꯑꯁꯤꯒꯤ ꯁꯔꯨꯛ ꯑꯃ ꯑꯣꯏꯅ ꯑꯣꯜ ꯏꯟꯗꯤꯌꯥ ꯀꯣꯡꯒ꯭ꯔꯦꯁ ꯀꯃꯤꯇꯤ, AICCꯒꯤ ꯄꯥꯎꯇꯥꯛ ꯃꯇꯨꯡ ꯏꯟꯅ ꯈꯣꯡꯖꯪ ꯑꯁꯤ ꯆꯪꯁꯤꯟꯒꯗꯧꯔꯤ꯫ ꯃꯁꯤꯒꯤꯗꯃꯛꯇ ꯁꯦꯝ ꯁꯥꯕ ꯍꯧꯈ꯭ꯔꯦ꯫ ꯏꯟꯗꯤꯌꯥ ꯄꯨꯝꯕꯗ ꯍꯧꯈꯤꯕ ꯅꯨꯃꯤꯠ 9ꯅꯤꯒꯤ ꯃꯅꯨꯡꯗ ꯊꯪꯅ ꯊꯪꯅꯅ ꯅꯨꯃꯤꯠ 7ꯅꯤ ꯄꯦꯇ꯭ꯔꯣꯜ ꯑꯃꯁꯨꯡ ꯗꯤꯖꯜꯒꯤ ꯃꯃꯜ ꯍꯦꯟꯒꯠꯈꯤꯕ ꯑꯁꯤꯅ ꯃꯤꯌꯥꯝꯗ ꯑꯆꯧꯕ ꯆꯩꯊꯦꯡ ꯄꯤꯔꯛꯂꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯀꯨꯃꯥꯔꯤ L ꯇꯤꯂꯣꯇꯃꯥꯅ ꯅꯣꯇꯤꯁ ꯑꯃ ꯈꯨꯠꯏ ꯇꯧꯗꯨꯅ ꯊꯣꯛꯈ꯭ꯔꯦ꯫ ꯈꯣꯡꯖꯪ ꯑꯁꯤꯗ ꯀꯣꯡꯒ꯭ꯔꯦꯁꯀꯤ MLA, X MPꯁꯤꯡ, ꯑꯦꯛꯁ MLAꯁꯤꯡ, ꯑꯣꯐꯤꯁ ꯕꯦꯌꯔꯔꯁꯤꯡ, PCC ꯃꯦꯝꯕꯔꯁꯤꯡ, ꯐ꯭ꯔꯟꯇꯦꯜ ꯁꯦꯜ ꯗꯤꯄꯥꯔꯠꯃꯦꯟꯠꯁꯤꯡꯒꯤ ꯆꯤꯐꯁꯤꯡ ꯑꯃꯁꯨꯡ ꯋꯥꯔꯀꯔꯁꯤꯡ ꯁꯔꯨꯛ ꯌꯥꯅꯕ ꯈꯪꯍꯟꯈ꯭ꯔꯦ ꯍꯥꯏꯅ ꯄꯥꯎꯁꯤꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯀꯝꯕꯥꯏꯟ ꯇꯤꯝꯅ ꯃꯣꯔꯦꯗꯒꯤ ꯊꯣꯛꯂꯛꯄ ꯃꯤ ꯑꯃ ꯕ꯭ꯔꯥꯎꯟ ꯁꯨꯒꯔꯒ ꯀꯣꯟꯅꯅ ꯐꯥꯔꯦ꯫ ꯊꯧꯕꯥꯜ ꯖꯣꯒꯦꯁꯆꯟꯗ꯭ꯔ ꯍꯧꯕꯤꯖꯝ IPSꯀꯤ ꯂꯝꯖꯤꯡ ꯃꯈꯥꯗ ꯑꯦꯗꯤꯁꯅꯦꯜ SP ꯑꯣꯞꯁ ꯊꯧꯕꯥꯜ ꯑꯣ ꯋꯥꯡꯈꯣꯝꯕꯅ ꯂꯨꯆꯤꯡꯕ CDO ꯊꯧꯕꯥꯜꯒꯤ ꯗꯤꯄꯨꯇꯤ SP ꯂꯩꯁ꯭ꯔꯝ ꯁꯟꯇꯣꯁ, CDO ꯊꯧꯕꯥꯜꯒꯤ ꯇꯤꯝ ꯑꯃꯁꯨꯡ 16 ꯑꯁꯥꯝ ꯔꯥꯏꯐꯜꯁꯀꯤ ꯑꯄꯨꯟꯕ ꯇꯤꯝ ꯑꯃꯅ ꯉꯔꯥꯡ ꯅꯨꯃꯤꯗꯥꯡ ꯄꯨꯡ 8 ꯂꯣꯝ ꯇꯥꯕꯗ ꯅꯦꯁꯅꯦꯜ ꯍꯥꯏꯋꯦ 39ꯒꯤ ꯌꯥꯏꯔꯤꯄꯣꯛ ꯂꯝꯈꯥꯏꯗ ꯇ꯭ꯔꯦꯀꯤꯡ ꯆꯦꯀꯤꯡ ꯇꯧꯕꯗ ꯃꯣꯔꯦꯔꯣꯝꯗꯒꯤ ꯏꯀꯣ ꯚꯦꯟ ꯑꯃꯗ ꯂꯥꯛꯄ ꯅꯨꯄꯥ ꯑꯃ ꯕ꯭ꯔꯥꯎꯟ ꯁꯨꯒꯔꯒ ꯂꯣꯏꯅꯅ ꯐꯥꯔꯦ꯫ ꯐꯥꯔꯕ ꯃꯤꯑꯣꯏ ꯑꯗꯨ ꯉꯁꯤ ꯗꯤꯁꯇ꯭ꯔꯤꯛ ꯍꯦꯗꯀ꯭ꯋꯥꯔꯇꯔꯗ ꯄꯥꯎꯃꯤꯁꯤꯡꯒꯤ ꯃꯃꯥꯡꯗ ꯄꯨꯊꯣꯛꯈ꯭ꯔꯦ꯫ ꯇꯨꯡꯗ SPꯒꯤ ꯑꯣꯐꯤꯁ ꯆꯦꯝꯕꯔꯗ ꯄꯥꯎꯃꯤꯁꯤꯡꯒ ꯎꯅꯕ ꯑꯃꯗ SP ꯖꯨꯒꯦꯁꯆꯟꯗ꯭ꯔꯅ ꯄꯥꯎꯃꯤꯁꯤꯡꯗ ꯍꯥꯏꯈꯤꯕꯗ CDO Thoubal ꯑꯃꯗꯤ 16ꯁꯨꯕ ꯑꯁꯥꯝ ꯔꯥꯏꯐꯜꯁꯅ NH 39ꯒꯤ ꯌꯥꯏꯔꯤꯄꯣꯛ ꯂꯝꯈꯥꯏꯗ ꯂꯩꯕ ꯄꯨꯂꯤꯁ ꯆꯦꯛ ꯄꯣꯁꯠꯇ ꯑꯆꯠ ꯑꯋꯣꯛꯁꯤꯡ ꯆꯦꯛ ꯇꯧꯔꯤꯉꯩꯗ ꯃꯣꯔꯦꯔꯣꯝꯗꯒꯤ ꯁꯤꯜꯚꯔ ꯃꯆꯨꯒꯤ ꯏꯀꯣ ꯚꯦꯟ registration number TN09CH 7596 check ꯇꯧꯅꯕ ꯈꯥꯝꯈꯤ꯫ ꯚꯦꯟ ꯑꯗꯨ ꯊꯧꯔꯛꯂꯤꯕ ꯃꯤꯑꯣꯏ ꯑꯗꯨ ꯆꯨꯔꯆꯥꯟꯄꯨꯔ ꯗꯤꯁꯇ꯭ꯔꯤꯛꯀꯤ ꯂꯪꯅꯦꯝ ꯚꯤꯂꯦꯖꯇꯒꯤ ꯒꯦꯃꯨꯋꯥꯟꯂꯤꯌꯟ ꯖꯧ, ꯆꯍꯤ 23, ꯑꯄꯣꯛꯄ ꯅꯦꯡꯈꯟꯊꯥꯡ ꯖꯧ ꯀꯧꯏ ꯍꯥꯏꯅ ꯃꯁꯥꯅ ꯁꯛ ꯇꯥꯛꯆꯈꯤ꯫ ꯃꯍꯥꯛꯀꯤ ꯆꯤꯡꯅꯅꯤꯡꯉꯥꯏ ꯑꯣꯏꯕ ꯃꯑꯣꯡ ꯃꯇꯧ ꯑꯗꯨꯗ ꯒꯥꯔꯤ ꯑꯗꯨꯗ ꯊꯤꯕ ꯍꯨꯝꯕ ꯇꯧꯕꯗ ꯑꯃꯃꯝꯅ ꯒ꯭ꯔꯥꯝ 441 ꯔꯣꯝ ꯂꯨꯝꯕ ꯕ꯭ꯔꯥꯎꯟ ꯁꯨꯒꯔ ꯁꯥꯄꯣꯟ ꯀꯦꯞ 34 ꯌꯥꯎꯔꯝꯕ ꯊꯦꯡꯅꯈꯤ꯫ ꯐꯒꯠꯂꯕ ꯗ꯭ꯔꯒ ꯒꯥꯔꯤ ꯑꯃꯗꯤ ꯃꯤꯑꯣꯏ ꯑꯗꯨ ꯀꯦꯁ ꯑꯃ ꯔꯦꯖꯤꯁꯇꯔ ꯇꯧꯗꯨꯅ ꯃꯈꯥ ꯇꯥꯅ ꯊꯤꯖꯤꯟꯅꯅꯕ ꯊꯧꯕꯥꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯉꯁꯤꯒꯤ ꯄꯥꯎꯃꯤꯁꯤꯡꯒ ꯎꯅꯕꯗꯨꯗ ꯑꯦꯗꯤꯁꯅꯦꯜ SP ꯑꯣꯞꯁ ꯊꯧꯕꯥꯜ ꯑꯣ ꯋꯥꯡꯈꯣꯝꯕ, CDO ꯊꯧꯕꯥꯜꯒꯤ ꯗꯤꯄꯨꯇꯤ SP ꯂꯩꯁ꯭ꯔꯝ ꯁꯟꯇꯣꯁ, 16 ARꯒꯤ ꯃꯦꯖꯔ ꯑꯁꯤꯝ ꯔꯥꯍꯨꯜ ꯁꯤꯡꯍ ꯑꯃꯗꯤ CDO ꯊꯧꯕꯥꯜꯒꯤ OC ꯁꯗꯥꯅꯟꯗꯁꯨ ꯁꯔꯨꯛ ꯌꯥꯈꯤ ꯍꯥꯏꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, JNMDAꯒꯤ ꯗꯥꯏꯔꯦꯛꯇꯔ ꯏꯟꯆꯥꯔꯖ ꯂꯧꯊꯣꯛꯅꯕ ꯑꯦꯝꯁ ꯃꯅꯤꯄꯨꯔꯅ ꯃꯦꯃꯣꯔꯦꯟꯗꯝ ꯄꯤꯁꯤꯟꯈ꯭ꯔꯦ꯫ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ, JNMDAꯒꯤ ꯗꯥꯏꯔꯦꯛꯇꯔ ꯏꯟꯆꯥꯔꯖ ꯑꯣꯏꯅ ꯊꯧ ꯄꯨꯔꯤꯕ ꯃꯤꯑꯣꯏ ꯑꯁꯤ ꯀ꯭ꯋꯥꯂꯤꯐꯥꯏ ꯑꯣꯏꯗꯕ ꯏꯟꯆꯥꯔꯖ ꯗꯥꯏꯔꯦꯛꯇꯔ ꯑꯁꯤ ꯂꯧꯊꯣꯛꯈ꯭ꯔꯕ ꯔꯤꯒꯨꯂꯔ ꯗꯥꯏꯔꯦꯛꯇꯔ ꯑꯃ ꯍꯥꯞꯄꯤꯌꯨ ꯍꯥꯏꯅ ꯑꯄꯨꯟꯕ ꯏꯃꯥꯒꯤ ꯃꯆꯥꯁꯤꯡ ꯑꯦꯝꯁ ꯃꯅꯤꯄꯨꯔꯅ ꯁ꯭ꯇꯦꯠ ꯑꯁꯤꯒꯤ ꯒꯣꯚꯔꯅꯔ ꯂꯥ ꯒꯅꯦꯁꯟꯒꯤ ꯃꯐꯝꯗ ꯃꯦꯃꯣꯔꯦꯟꯗꯝ ꯑꯃ ꯄꯤꯁꯤꯟꯗꯨꯅ ꯇꯛꯁꯤꯟꯈ꯭ꯔꯦ꯫ ꯃꯦꯃꯣꯔꯦꯟꯗꯝ ꯑꯗꯨꯒꯤ ꯃꯇꯨꯡ ꯏꯟꯅ, JN Manipur dance academy ꯑꯁꯤꯒꯤ ꯍꯧꯖꯤꯛ ꯂꯩꯔꯤꯕ ꯊꯥꯛ ꯑꯁꯤꯗꯒꯤ ꯈꯨꯃꯥꯡ ꯌꯥꯡꯁꯤꯟꯍꯟꯕ ꯉꯝꯅꯕꯒꯤꯗꯃꯛ ꯑꯊꯨꯕ ꯃꯇꯝꯗ ꯔꯤꯒꯨꯂꯔ ꯗꯥꯏꯔꯦꯛꯇꯔ ꯑꯃ ꯍꯥꯞꯄꯤꯌꯨ꯫ ꯑꯦꯀꯥꯗꯃꯤ ꯑꯁꯤꯗ ꯂꯩꯔꯤꯕ ꯇꯤꯆꯤꯡ ꯑꯃꯁꯨꯡ ꯅꯟ ꯇꯤꯆꯤꯡ ꯁ꯭ꯇꯥꯐꯁꯤꯡ ꯂꯧꯕ ꯑꯃꯗꯤ ꯄ꯭ꯔꯃꯣꯁꯟ ꯄꯤꯕꯗ ꯄ꯭ꯔꯣꯄꯔ ꯄ꯭ꯔꯣꯁꯤꯗ꯭ꯌꯨꯔ ꯉꯥꯛꯅ ꯆꯠꯍꯜꯂꯨ ꯑꯃꯁꯨꯡ ꯄꯥꯔꯠ ꯇꯥꯏꯝ ꯀꯣꯟꯇ꯭ꯔꯦꯛꯀꯤ ꯈꯨꯠꯊꯥꯡꯗ ꯈꯨꯁꯤ ꯇꯧꯗꯨꯅ ꯊꯕꯛ ꯄꯥꯡꯊꯣꯛꯄꯒꯤ ꯆꯠꯅꯕꯤ ꯈꯨꯗꯛꯇ ꯂꯦꯞꯍꯜꯂꯨ꯫ ꯔꯤꯒꯨꯂꯔ ꯗꯥꯏꯔꯦꯛꯇꯔ ꯑꯃ ꯍꯥꯞꯇ꯭ꯔꯤꯕ ꯐꯥꯎꯕ ꯀꯜꯆꯔ ꯑꯃꯁꯨꯡ ꯂꯝꯗꯝ ꯑꯁꯤꯒꯤ ꯅꯥꯠ ꯑꯃꯗꯤ ꯏꯗꯨꯀꯦꯁꯟ ꯃꯄꯨꯡ ꯐꯥꯅ ꯈꯪ ꯍꯩꯔꯕ, ꯀ꯭ꯋꯥꯂꯤꯐꯥꯏ ꯑꯣꯏꯔꯕ ꯒꯨꯔꯨ ꯑꯃꯕꯨ ꯏꯟꯆꯥꯔꯖ ꯑꯣꯏꯅ ꯄꯨꯍꯟꯕꯤꯌꯨ꯫ ꯃꯤꯌꯥꯝꯒꯤ ꯏꯟꯇꯔꯦꯁꯇ ꯃꯅꯤꯄꯨꯔꯒꯤ ꯒꯣꯚꯔꯅꯔꯅ ꯑꯦꯀꯥꯗꯃꯤ ꯑꯁꯤꯒꯤ ꯆꯤꯌꯔꯃꯦꯟ ꯑꯣꯏꯅ ꯊꯧ ꯄꯨꯕꯤꯌꯨ ꯍꯥꯏꯈꯤ ꯍꯥꯏꯅ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ 144ꯗꯤꯒꯤ ꯃꯈꯥꯗ ꯑꯊꯤꯡꯕ ꯊꯝꯈ꯭ꯔꯦ꯫ ꯂꯥꯛꯂꯤꯕ ꯑꯦꯄ꯭ꯔꯤꯜꯒꯤ 5ꯗꯒꯤ ꯍꯧꯒꯗꯧꯔꯤꯕ High School Leaving Certificate Examination 2022 ꯑꯁꯤ ꯅꯤꯡꯊꯤꯅ ꯑꯃꯗꯤ ꯅꯤꯌꯝ ꯆꯨꯝꯅ ꯄꯥꯡꯊꯣꯛꯄ ꯌꯥꯍꯟꯅꯅꯕ ꯗꯤꯁꯇ꯭ꯔꯤꯛ ꯃꯦꯖꯤꯁꯇ꯭ꯔꯦꯠ ꯕꯤꯁꯅꯨꯄꯨꯔꯅ CrPCꯒꯤ ꯁꯦꯛꯁꯟ 144ꯒꯤ ꯃꯈꯥꯗ ꯗꯤꯁꯇ꯭ꯔꯤꯛ ꯑꯁꯤꯒꯤ ꯃꯐꯝ ꯄꯨꯝꯅꯃꯛꯇ ꯑꯊꯤꯡꯕ ꯊꯝꯈ꯭ꯔꯦ꯫ ꯑꯦꯛꯖꯥꯃꯤꯅꯦꯁꯟ ꯁꯦꯟꯇꯔ 23ꯒꯤ ꯑꯀꯣꯏꯕ ꯃꯤꯇꯔ 100 100ꯅ ꯀꯣꯟꯕ ꯃꯐꯝꯁꯤꯡꯗ ꯑꯊꯤꯡꯕ ꯑꯁꯤ ꯆꯠꯅꯔꯒꯅꯤ ꯍꯥꯏꯔꯤ ꯍꯥꯏꯅꯁꯨ ꯄꯥꯎꯁꯤꯗ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯈꯔꯅ ꯄꯨꯇꯤꯟ ꯑꯃꯗꯤ ꯖꯦꯂꯦꯟꯁꯀꯤ ꯎꯅꯗꯨꯅ ꯋꯥꯔꯤ ꯁꯥꯕꯒꯤ ꯑꯣꯏꯊꯣꯛꯄ ꯂꯩꯔꯦ꯫ ꯃꯣꯁꯀꯣꯅ ꯃꯈꯣꯏꯒꯤ ꯑꯣꯄꯔꯦꯁꯟ ꯆꯥꯡ ꯍꯟꯊꯍꯟꯅꯕ ꯋꯥꯁꯛꯈ꯭ꯔꯦ꯫ ꯔꯁꯤꯌꯥ ꯑꯃꯁꯨꯡ ꯌꯨꯀ꯭ꯔꯦꯟꯒꯤ ꯗꯦꯂꯤꯒꯦꯠꯁꯤꯡ ꯏꯁꯇꯥꯝꯕꯨꯜꯒꯤ ꯇꯔꯀꯤꯗ ꯎꯅꯗꯨꯅ ꯅꯥꯀꯜ ꯑꯅꯤꯃꯛꯀꯤ ꯑꯣꯏꯕ ꯋꯥꯔꯣꯏꯁꯤꯟ ꯄꯨꯔꯛꯅꯕꯒꯤ ꯋꯥꯔꯤ ꯁꯥꯕ ꯍꯧꯈꯤꯕ ꯑꯁꯤꯅ ꯊꯥ ꯑꯃ ꯍꯦꯟꯅ ꯆꯠꯊꯔꯛꯂꯕ ꯔꯁꯤꯌꯥ ꯌꯨꯀ꯭ꯔꯦꯟꯒꯤ ꯂꯥꯟ ꯑꯁꯤ ꯂꯣꯏꯁꯤꯟꯅꯅꯕꯒꯤ ꯈꯨꯗꯝ ꯑꯃ ꯑꯣꯏꯕ ꯌꯥꯕꯒꯤ ꯃꯑꯣꯡꯗ ꯂꯩꯔꯦ꯫ ꯌꯨꯀ꯭ꯔꯦꯟꯒꯤ ꯅꯦꯒꯣꯁꯤꯌꯦꯇꯔꯅ ꯐꯣꯡꯗꯣꯔꯛꯄꯗ, ꯄ꯭ꯔꯁꯤꯗꯦꯟꯠ ꯖꯦꯂꯦꯟꯁꯀꯤ ꯑꯃꯁꯨꯡ ꯔꯁꯤꯌꯟ ꯀꯥꯎꯟꯇꯔ ꯄꯥꯔꯠ ꯑꯣꯏꯔꯤꯕ ꯄꯨꯇꯤꯟ ꯑꯅꯤꯅ ꯑꯊꯨꯕ ꯃꯇꯝꯗ ꯎꯅꯗꯨꯅ ꯋꯥꯊꯣꯛ ꯑꯣꯏꯔꯕ ꯂꯥꯟ ꯑꯁꯤꯒꯤ ꯇꯪ ꯇꯥꯕ ꯋꯥꯐꯝ ꯄꯨꯔꯛꯂꯕ ꯌꯥꯏ ꯍꯥꯏꯔꯤ꯫ ꯔꯁꯤꯌꯥꯒꯤ ꯃꯥꯏꯀꯩꯗꯒꯤꯁꯨ ꯏꯁꯇꯥꯝꯕꯨꯜꯗ ꯄꯥꯡꯊꯣꯛꯈꯤꯕ ꯌꯨꯀ꯭ꯔꯦꯅꯤꯌꯟꯁꯤꯡꯒ ꯑꯍꯥꯟꯕ ꯔꯥꯎꯟꯒꯤ ꯋꯥꯔꯤ ꯁꯥꯟꯅꯕꯁꯤꯗ ꯌꯥꯝꯅ ꯑꯐꯕ ꯑꯃꯗꯤ ꯊꯥꯖꯕꯒꯤ ꯈꯣꯡꯊꯥꯡꯗ ꯆꯪꯁꯤꯜꯂꯛꯇꯨꯅ ꯌꯥꯝꯅ ꯋꯥꯍꯟꯊꯣꯛ ꯑꯣꯏꯕ ꯃꯤꯑꯣꯏ ꯑꯃ ꯑꯣꯏꯒꯅꯤ ꯍꯥꯏꯅꯁꯨ ꯐꯣꯡꯗꯣꯔꯛꯂꯤ꯫ ꯂꯩꯕꯥꯛ ꯑꯅꯤꯅ ꯁꯛꯀ ꯁꯛꯀ ꯎꯅꯗꯨꯅ ꯃꯤꯐꯝ ꯀꯌꯥꯔꯛ ꯄꯥꯡꯊꯣꯛꯄꯗ ꯌꯥꯅꯗꯗꯨꯅ ꯂꯥꯛꯈ꯭ꯔꯕꯅꯤ꯫ ꯉꯁꯤ ꯂꯨꯆꯤꯡꯕꯁꯤꯡꯒꯤ ꯑꯣꯏꯕ ꯃꯤꯐꯝ ꯑꯗꯨ ꯇꯁꯦꯡꯅ ꯃꯇꯤꯛ ꯆꯥꯕ ꯑꯃꯗꯤ ꯃꯥꯏ ꯄꯥꯛꯄ ꯃꯤꯐꯝ ꯑꯣꯏꯈꯤ꯫ ꯌꯨꯀ꯭ꯔꯦꯟꯒꯤ ꯅꯦꯒꯣꯁꯤꯌꯦꯇꯔ ꯗꯦꯕꯤꯠꯅ ꯐꯣꯡꯗꯣꯛꯈꯤꯕꯗ, ꯍꯧꯖꯤꯛ ꯍꯧꯖꯤꯛ ꯂꯩꯕꯥꯛ ꯑꯅꯤ ꯑꯁꯤꯒꯤ ꯄ꯭ꯔꯁꯤꯗꯦꯟꯠꯁꯤꯡ ꯑꯊꯨꯕ ꯃꯇꯝꯗ ꯌꯥꯅꯕꯒꯤ ꯃꯤꯐꯝ ꯁꯣꯏꯗꯅ ꯄꯥꯡꯊꯣꯛꯄꯒꯤ ꯑꯣꯏꯊꯣꯛꯄ ꯑꯗꯨ ꯆꯥꯎꯅ ꯂꯩꯔꯦ ꯍꯥꯏꯈꯤ꯫ ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤꯗꯤ ꯎꯅꯅꯕꯒꯤ ꯊꯧꯗꯣꯛ ꯈꯨꯗꯤꯡꯃꯛꯇ ꯃꯍꯥꯛꯅ ꯍꯦꯟꯅ ꯄꯨꯇꯤꯟꯗꯒꯤ ꯋꯥꯔꯤ ꯁꯥꯟꯅꯗꯨꯅ ꯌꯥꯅꯕ ꯄꯨꯔꯛꯄꯒꯤ ꯑꯄꯥꯝꯕ ꯐꯣꯡꯗꯣꯛꯇꯨꯅ ꯂꯥꯛꯈꯤꯕꯅꯤ꯫ ꯑꯗꯨꯕꯨ ꯃꯁꯤꯒꯤ ꯑꯣꯟꯅ ꯇꯩꯅꯕꯗ ꯍꯧꯈꯤꯕ ꯅꯤꯡꯊꯧꯀꯥꯕ ꯅꯨꯃꯤꯠꯇ ꯔꯁꯤꯌꯥꯒꯤ ꯐꯣꯔꯦꯟ ꯃꯤꯅꯤꯁꯇ꯭ꯔꯤꯅ ꯍꯥꯟꯅꯒꯤ ꯆꯠꯅ ꯀꯥꯡꯂꯣꯟꯁꯤꯡ ꯑꯗꯨ ꯊꯨꯒꯥꯏꯗꯨꯅ ꯂꯨꯆꯤꯡꯕ ꯑꯅꯤ ꯑꯁꯤ ꯍꯛꯊꯦꯡꯅꯅ ꯎꯅꯗꯨꯅ ꯋꯥꯔꯤ ꯁꯥꯗꯨꯅ ꯍꯦꯟꯅ ꯁꯥꯊꯤꯔꯛꯀꯅꯤ ꯍꯥꯏꯕ ꯋꯥꯐꯝ ꯐꯣꯡꯗꯣꯔꯛꯈꯤ꯫ ꯑꯣꯏꯔꯛꯂꯤꯕ ꯊꯧꯑꯣꯡ ꯑꯁꯤꯗ ꯃꯤꯂꯤꯇꯔꯤꯒꯤ ꯃꯥꯏꯀꯩꯗꯒꯤ ꯐꯣꯡꯗꯣꯔꯛꯄꯗ ꯌꯨꯀ꯭ꯔꯦꯟꯒꯤ ꯀꯦꯄꯤꯇꯦꯜ ꯀꯤꯚꯀꯤ ꯃꯅꯥꯛꯇ ꯑꯣꯄꯔꯦꯁꯟ ꯆꯠꯊꯕꯒꯤ ꯊꯕꯛ ꯍꯟꯗꯣꯛꯂꯒꯅꯤ ꯑꯃꯗꯤ ꯂꯩꯕꯥꯛ ꯑꯁꯤꯒꯤ ꯑꯋꯥꯡ ꯊꯪꯕ ꯁꯤꯇꯤ ꯆꯦꯔꯤꯕꯥꯗꯁꯨ ꯑꯣꯄꯔꯦꯁꯟꯒꯤ ꯊꯕꯛ ꯀꯟꯁꯤꯜꯂꯔꯣꯏ ꯍꯥꯏꯅ ꯐꯣꯡꯗꯣꯛꯈꯤ꯫ ꯔꯁꯤꯌꯥꯒꯤ ꯗꯤꯄꯨꯇꯤ ꯗꯤꯐꯦꯟꯁ ꯃꯤꯅꯤꯁꯇꯔ ꯑꯂꯦꯛꯖꯦꯟꯗꯔ ꯐꯣꯃꯤꯟꯅ ꯐꯣꯡꯗꯣꯔꯛꯄꯗ, ꯃꯈꯣꯏꯒꯤ ꯈꯣꯡꯊꯥꯡ ꯍꯟꯗꯣꯔꯛꯄ ꯍꯥꯏꯕꯁꯤꯒꯤ ꯋꯥꯍꯟꯊꯣꯛꯀꯤ ꯊꯥꯖꯕꯒꯤ ꯆꯥꯡ ꯍꯦꯟꯒꯠꯂꯛꯄ ꯍꯥꯏꯕꯅꯤ꯫ ꯋꯥꯔꯤ ꯁꯥꯟꯅꯒꯗꯧꯔꯤꯕꯁꯤꯒꯤ ꯑꯔꯣꯏꯕ ꯄꯟꯈꯩꯗꯤ ꯂꯥꯟ ꯀꯥꯞꯅꯕ ꯂꯦꯞꯄꯅꯤ꯫ ꯃꯁꯤꯅ ꯂꯩꯕꯥꯛ ꯑꯅꯤꯒꯤ ꯑꯣꯏꯅ ꯃꯁꯤꯡ ꯂꯥꯛꯉꯝꯗꯅ ꯃꯥꯡ ꯇꯥꯛꯂꯤꯕꯁꯤꯒꯤ ꯑꯁꯤꯗꯒꯤ ꯀꯟꯕ ꯉꯝꯒꯅꯤ ꯍꯥꯏꯈꯤ꯫ ꯐꯣꯃꯤꯟꯅ ꯄꯥꯎꯃꯤꯁꯤꯡꯒ ꯎꯅꯕ ꯑꯃꯗ ꯍꯥꯏ, ꯂꯩꯕꯥꯛ ꯑꯅꯤꯒꯤ ꯑꯣꯏꯕ ꯑꯃꯅ ꯑꯃꯕꯨ ꯊꯥꯖꯅꯕꯒꯤ ꯆꯥꯡ ꯍꯦꯟꯒꯠꯂꯛꯄ ꯑꯁꯤꯅ ꯃꯈꯥ ꯇꯥꯅ ꯌꯥꯅꯕꯒꯤ ꯈꯣꯡꯊꯥꯡꯁꯤꯡ ꯂꯧꯈꯠꯂꯛꯄꯗ ꯍꯦꯟꯅ ꯃꯔꯨꯑꯣꯏꯕ ꯈꯣꯡꯊꯥꯡꯁꯤꯡ ꯑꯣꯏꯔꯒꯅꯤ꯫ ꯃꯁꯤꯒꯤ ꯑꯔꯣꯏꯕ ꯄꯥꯟꯗꯝ ꯑꯣꯏꯅ ꯑꯅꯧꯕ ꯃꯑꯣꯡꯗ ꯌꯥꯅꯒꯗꯧꯔꯤꯕ ꯌꯥꯅ ꯋꯥꯔꯣꯜꯁꯤꯡ ꯑꯁꯤꯅ ꯀꯤꯐ ꯑꯃꯗꯤ ꯆꯦꯔꯅꯤꯍꯤꯐꯇ ꯔꯁꯤꯌꯥꯒꯤ ꯃꯤꯂꯤꯇꯔꯤ ꯑꯦꯛꯇꯤꯚꯤꯇꯤ ꯁꯣꯏꯗꯅ ꯍꯟꯊꯔꯛꯂꯒꯅꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯕꯦꯡꯀꯤꯡ ꯐ꯭ꯔꯣꯗꯇ ꯏꯟꯗꯤꯌꯥꯗ ꯅꯣꯡꯃꯗ ꯂꯨꯄꯥ ꯀ꯭ꯔꯣꯔ 100ꯒꯤ ꯆꯥꯡꯗ ꯃꯥꯡꯂꯤ, RBI꯫ ꯍꯧꯈꯤꯕ ꯆꯍꯤ 7ꯀꯤ ꯃꯇꯝ ꯑꯁꯤꯗ ꯕꯦꯡꯀꯤꯡꯒ ꯃꯔꯤ ꯂꯩꯅꯕ ꯁ꯭ꯀꯦꯝ ꯑꯃꯗꯤ ꯑꯔꯥꯟꯕ ꯊꯧꯑꯣꯡ ꯀꯌꯥꯗ ꯏꯟꯗꯤꯌꯥꯗ ꯅꯣꯡꯃꯗ ꯂꯨꯄꯥ ꯀ꯭ꯔꯣꯔ 100ꯒꯤ ꯆꯥꯡꯗ ꯃꯥꯡꯂꯤ ꯍꯥꯏꯅ RBIꯒꯤ ꯗꯥꯇꯥ ꯑꯃꯅꯁꯨ ꯐꯣꯡꯗꯣꯔꯛꯂꯤ꯫ ꯂꯩꯕꯥꯛ ꯑꯁꯤꯒꯤ ꯐꯥꯏꯅꯥꯟꯁꯤꯌꯦꯜ ꯀꯣꯅꯨꯡ ꯑꯣꯏꯔꯤꯕ ꯃꯍꯥꯔꯥꯁꯇ꯭ꯔꯅ ꯕꯦꯡꯀꯤꯡ ꯐ꯭ꯔꯣꯗ ꯆꯠꯊꯕꯗ ꯈ꯭ꯋꯥꯏꯗꯒꯤ ꯃꯀꯣꯛꯇ ꯂꯩꯔꯤ꯫ ꯕꯦꯡꯀ ꯃꯔꯤ ꯂꯩꯅꯅ ꯁꯦꯜ ꯃꯥꯡꯍꯟꯕꯗ ꯆꯥꯗ 50ꯗꯤ ꯃꯍꯥꯔꯥꯁꯇ꯭ꯔꯗ ꯊꯣꯛꯏ꯫ ꯃꯊꯪꯗ ꯗꯦꯜꯂꯤ, ꯇꯦꯂꯪꯒꯅꯥ, ꯒꯨꯖꯔꯥꯠ ꯑꯃꯗꯤ ꯇꯥꯃꯤꯜ ꯅꯥꯗꯨꯗ ꯇꯨꯡ ꯏꯟꯅꯗꯨꯅ ꯆꯠꯂꯤ꯫ ꯁ꯭ꯇꯦꯠ ꯃꯉꯥ ꯑꯁꯤꯅ ꯄꯨꯜꯂꯗꯨꯅ ꯐꯥꯏꯅꯥꯟꯁꯤꯌꯦꯜ ꯐ꯭ꯔꯣꯗꯇ ꯏꯟꯗꯤꯌꯥꯒꯤ ꯄꯨꯝꯕꯒꯤ ꯑꯣꯏ ꯆꯥꯗ 83ꯒꯤ ꯆꯥꯡꯗ ꯂꯨꯄꯥ ꯀ꯭ꯔꯣꯔ ꯂꯥꯈ 2 ꯃꯥꯡꯍꯟꯕꯒꯤ ꯊꯕꯛꯇ ꯆꯦꯟꯅꯔꯤ꯫ RBIꯒꯤ ꯕꯦꯡꯀꯤꯡ ꯐ꯭ꯔꯣꯗ ꯔꯤꯄꯣꯔꯠꯇ ꯁ꯭ꯇꯦꯠ ꯃꯉꯥ ꯑꯁꯤꯗ ꯂꯨꯄꯥ ꯀ꯭ꯔꯣꯔ ꯂꯥꯈ 2.5 ꯃꯥꯡꯍꯜꯂꯤ ꯍꯥꯏꯅ ꯐꯣꯡꯗꯣꯔꯛꯂꯤ꯫ ꯃꯔꯛ ꯑꯁꯤꯗ ꯐꯥꯏꯅꯥꯟꯁ ꯃꯤꯅꯤꯁꯇ꯭ꯔꯤꯅ ꯇꯣꯉꯥꯟ ꯇꯣꯉꯥꯟꯕ ꯊꯧꯁꯤꯜ ꯀꯌꯥ ꯄꯥꯏꯈꯠꯇꯨꯅ ꯕꯦꯡꯀꯤꯡ ꯐ꯭ꯔꯣꯗ ꯊꯤꯡꯅꯕ ꯊꯕꯛ ꯄꯥꯏꯈꯠꯂꯛꯄꯒꯤꯗꯒꯤ ꯃꯍꯩ ꯑꯣꯏꯅ ꯉꯁꯤꯗꯤ ꯁꯦꯜ ꯃꯥꯡꯍꯟꯕꯒꯤ ꯆꯥꯡ ꯑꯁꯤ ꯈꯔꯒꯤ ꯃꯈꯩꯗꯤ ꯍꯟꯊꯍꯟꯕ ꯉꯝꯂꯦ꯫ RBIꯒꯤ ꯃꯇꯨꯡ ꯏꯟꯅ ꯕꯦꯡꯀꯤꯡ ꯐ꯭ꯔꯣꯗ ꯑꯁꯤ ꯀꯦꯇꯥꯒꯣꯔꯤ ꯅꯤꯄꯥꯟ ꯊꯣꯛꯅ ꯈꯥꯏꯗꯣꯛꯂꯤ꯫ ꯃꯈꯣꯏꯁꯤꯡ ꯑꯗꯨꯒꯤ ꯃꯅꯨꯡꯗ ꯁꯦꯜ ꯂꯥꯟꯅ ꯁꯤꯖꯤꯟꯅꯊꯣꯛꯄ, ꯊꯥꯖꯕ ꯃꯥꯡꯍꯟꯕ, ꯁꯦꯝꯖꯤꯟ ꯁꯥꯖꯤꯟꯕ ꯆꯦ ꯆꯥꯡ ꯁꯤꯖꯤꯟꯅꯔꯒ ꯆꯥꯎꯅ ꯁꯦꯜ ꯂꯧꯊꯣꯛꯄ, ꯑꯦꯀꯥꯎꯟꯠ ꯕꯨꯛ ꯁꯦꯝꯗꯣꯛ ꯁꯥꯗꯣꯛꯂꯒ ꯁꯦꯜ ꯆꯥꯎꯅ ꯂꯧꯊꯣꯛꯇꯨꯅ ꯂꯟ ꯊꯨꯝ ꯂꯦꯞꯁꯤꯟꯕ, ꯑꯟꯑꯣꯊꯣꯔꯥꯏꯖ ꯑꯣꯏꯕ ꯃꯑꯣꯡꯗ ꯂꯣꯟ ꯄꯤꯊꯣꯛꯈꯤꯕ, ꯆꯦꯛꯁꯤꯟꯕ ꯋꯥꯠꯄꯗꯒꯤ ꯀꯦꯁ ꯁꯣꯔꯇꯦꯖ ꯑꯣꯏꯍꯟꯕ, ꯍꯨꯔꯥꯟ ꯂꯅꯥꯗ ꯑꯃꯗꯤ ꯁꯦꯝꯖꯤꯟ ꯁꯥꯖꯤꯟꯕ ꯆꯦ ꯁꯤꯖꯤꯟꯅꯔꯒ ꯄꯩꯁꯥ ꯀꯥꯏꯊꯣꯛꯈꯤꯕ ꯑꯃꯁꯨꯡ ꯐꯣꯔꯦꯟ ꯑꯦꯛꯁꯆꯦꯟꯖ ꯇ꯭ꯔꯥꯟꯖꯦꯛꯁꯟ ꯅꯤꯌꯝꯒꯤ ꯋꯥꯡꯃꯗ ꯇ꯭ꯔꯥꯟꯖꯦꯛꯁꯟ ꯆꯠꯊꯕ ꯀꯌꯥ ꯌꯥꯎꯔꯤ꯫ ꯕꯦꯡꯛꯀꯤ ꯈꯨꯠꯊꯥꯡꯗ ꯆꯠꯊꯕ ꯑꯔꯥꯟꯕ ꯊꯧꯑꯣꯡꯁꯤꯡ ꯈꯨꯗꯛꯀꯤ ꯑꯣꯏꯅ ꯐꯒꯠꯄ ꯉꯝꯗꯕꯗꯒꯤ ꯑꯃꯗꯤ ꯈꯥꯡꯕ ꯉꯝꯗꯕꯗꯒꯤ ꯁꯦꯜ ꯆꯥꯎꯅ ꯃꯥꯡꯕꯒꯤ ꯃꯔꯝ ꯑꯃꯁꯨ ꯑꯣꯏꯔꯤ ꯍꯥꯏꯅ ꯄꯥꯎ ꯑꯁꯤꯅ ꯐꯣꯡꯗꯣꯔꯛꯂꯤ꯫ ꯊꯥꯖꯅꯤꯡꯉꯥꯏ ꯑꯣꯏꯕ ꯃꯐꯝꯗꯒꯤ ꯐꯪꯕ ꯇꯦꯟꯇꯛꯄ ꯄꯥꯎ ꯑꯃꯅ, ꯁꯥꯄꯣꯒꯤ ꯕꯟ ꯅꯥꯒꯥꯂꯦꯟ ꯒꯣꯚꯔꯟꯃꯦꯟꯠꯅ ꯂꯣꯏꯁꯤꯟꯕ ꯉꯝꯗ꯭ꯔꯕꯗꯤ ꯁꯦꯟꯇꯔꯅ ꯈꯨꯠ ꯊꯤꯡꯖꯤꯟꯕꯤꯅꯕ ꯍꯥꯏꯖꯈ꯭ꯔꯦ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦꯁꯨ ꯍꯥꯏꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ꯫ And thank you.